ꯐꯤꯂꯝ ꯁ꯭ꯇꯥꯏꯜ ꯍꯥꯏꯔꯒ ꯔꯣꯕꯣꯠꯀꯤ ꯇꯥꯏꯞꯇ ꯆꯠꯀꯦ ꯇꯧꯔꯤꯁꯦ ꯀꯩꯅꯣ ꯑꯩꯅ? ꯑꯩ ꯉꯔꯥꯡ ꯗꯦꯂꯤꯚꯔꯤ ꯑꯃ ꯂꯥꯛꯑꯦ ꯃꯤꯁꯣꯗꯒꯤꯀꯣ꯫ ꯄꯣꯠ ꯆꯩ ꯑꯩ ꯁꯨꯇꯤ ꯊꯣꯛꯑꯝꯗꯥꯏꯒꯤ ꯄꯣꯠ ꯆꯩ ꯈꯔ ꯂꯧꯋꯦꯕ꯫ ꯍꯥꯏꯗꯤ ꯌꯨꯝꯗ ꯃꯇꯝ ꯈꯔ ꯂꯩꯅꯦ, ꯑꯗꯨꯗ ꯍꯥꯏꯗꯤ ꯊꯣꯛꯄꯗ ꯂꯤꯠꯅꯕꯅꯦꯅ ꯑꯩꯈꯣꯏ ꯁꯥꯏꯅ ꯁꯤꯁꯦ ꯂꯧꯕꯤꯌꯦꯕꯀꯣ꯫ ꯍꯥꯏꯗꯤ ꯑꯩꯅ ꯍꯥꯏꯅꯤꯡꯉꯤꯁꯦ, ꯐꯤ ꯂꯩꯔꯛꯑꯦꯅ ꯍꯔꯥꯎꯕꯩ ꯅꯠꯇꯕ, ꯄꯣꯠꯁꯦ ꯃꯃꯜꯗꯨꯒ ꯑꯗꯒꯤ ꯄꯣꯠꯁꯤꯒ ꯌꯦꯡꯅꯕ ꯀꯥꯟꯗ ꯌꯥꯝꯅ ꯍꯥꯏꯗꯤ ꯍꯔꯥꯎꯕ ꯄꯣꯛꯄꯗꯣ ꯑꯗꯨ ꯇꯧꯋꯦ꯫ ꯑꯩꯅ ꯁꯤꯁꯦ ꯗꯨꯀꯥꯟꯗꯩ ꯂꯧꯕ ꯀꯥꯟꯗ ꯑꯩꯅ ꯀꯩꯅꯣ ꯃꯤꯁꯣꯗꯩ ꯂꯧꯔꯤꯕ ꯃꯃꯜꯁꯦ ꯀꯩꯁꯨ ꯐꯪꯉꯣꯏꯕ꯫ ꯑꯗꯨꯒ ꯄꯣꯠꯁꯤꯁꯨ ꯌꯥꯝꯁꯨ ꯐꯖꯩ, ꯐꯦꯁꯅꯦꯕꯜꯁꯨ ꯑꯣꯏꯌꯦ꯫ ꯑꯗꯨꯒ ꯑꯗꯨꯝ ꯅꯨꯡꯉꯥꯏꯁꯨ ꯅꯨꯡꯉꯥꯏꯕ ꯍꯥꯏꯇꯥꯔꯦꯀꯣ, ꯄꯣꯠꯁꯦ ꯁꯤꯖꯤꯟꯅꯕꯗ꯫ ꯒꯥꯎꯟꯅꯦꯕꯀꯣ, ꯍꯥꯏꯗꯤ ꯉꯁꯥꯏꯕꯨ ꯀꯣꯏꯕ ꯆꯠꯄꯒꯨꯝꯕ, ꯑꯗꯒꯤ ꯀꯩꯒꯨꯝꯕ ꯄꯥꯔꯇꯤ ꯑꯃ ꯆꯠꯄꯗ ꯑꯗꯨꯝ ꯄꯣꯠꯁꯦ ꯑꯗꯨꯝ ꯁꯤꯖꯤꯟꯅꯕ ꯌꯥꯔꯦ ꯍꯥꯏꯇꯥꯔꯦ꯫ ꯌꯦꯡꯕꯤꯌꯨ ꯑꯝꯇ꯫ ꯇꯨ, ꯇꯨ, ꯂꯥ, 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 ꯂꯥ꯫ Oh my God! Wow! ꯑꯩ ꯂꯥꯛꯀꯦ, ꯇꯞꯂꯤ ꯇꯞꯂꯤ ꯐꯤꯂꯝ꯫ ꯐꯤꯂꯝꯒꯤ ꯁ꯭ꯇꯥꯏꯜꯗ꯫ ꯐꯤꯂꯝꯒꯤ ꯁ꯭ꯇꯥꯏꯜꯁꯦ ꯀꯨꯝꯗ꯭ꯔꯤꯕꯅꯤꯅ ꯍꯩꯇꯦꯅꯦ꯫ ꯐꯤꯂꯝ ꯁ꯭ꯇꯥꯏꯜ ꯍꯥꯏꯔꯒ ꯔꯣꯕꯣꯠꯀꯤ ꯇꯥꯏꯞꯇ ꯆꯠꯀꯦ ꯇꯧꯔꯤꯁꯦ ꯀꯩꯅꯣ ꯑꯩꯅ? ꯁꯃꯥꯏꯅꯒ ꯆꯠꯅꯕ꯭ꯔꯣ? ꯃꯤꯠꯀ ꯈꯤꯇꯪ ꯀꯨꯞꯄꯒ꯫ ꯌꯥꯝ ꯑꯣꯚꯔ ꯑꯦꯛꯇꯤꯡ ꯇꯧꯔꯦ꯫ ꯑꯗꯣ ꯑꯩꯅ ꯍꯥꯏꯅꯤꯡꯉꯤꯁꯦ, ꯍꯥꯏꯗꯤ ꯑꯩꯅ ꯍꯟꯗꯛ ꯀꯛꯏꯕ ꯄꯣꯠ ꯆꯩꯁꯤꯡꯁꯦ ꯃꯤꯁꯣꯗꯒꯤ, ꯑꯩ ꯍꯥꯟꯅ ꯑꯦꯞꯁꯦ ꯑꯦꯃꯦꯖꯣꯟ ꯁꯤꯖꯤꯟꯅꯩꯌꯦꯕꯀꯣ꯫ ꯑꯦꯃꯦꯖꯣꯟꯗꯒꯤ ꯑꯩꯅ ꯀꯛꯄꯁꯤꯡꯁꯦ, ꯍꯥꯏꯗꯤ ꯄꯣꯠꯁꯦ ꯑꯗꯨꯝ, ꯍꯥꯏꯗꯤ ꯑꯣꯐꯔ ꯀꯌꯥ ꯀꯩꯁꯨ ꯌꯥꯝ ꯐꯪꯗꯕ ꯍꯥꯏꯇꯥꯔꯦ ꯑꯩꯁꯦ꯫ ꯑꯗꯨꯒ ꯃꯤꯁꯣꯒꯤ ꯑꯦꯞꯁꯤꯅ ꯑꯃꯨꯛ ꯑꯩꯅ ꯍꯦꯛ ꯀꯛꯄ ꯍꯧꯔꯛꯄꯗꯩ ꯄꯣꯠ ꯆꯩꯁꯤꯡꯁꯦ ꯑꯗꯨꯝ ꯑꯩꯉꯣꯟꯗ ꯄ꯭ꯔꯣꯐꯤꯠ ꯑꯣꯏꯕ ꯃꯑꯣꯡꯗ ꯑꯗꯨꯝ ꯎꯕ ꯐꯪꯉꯦꯕꯀꯣ꯫ ꯑꯗꯨ ꯃꯌꯥꯝꯁꯨ ꯃꯤꯁꯣ ꯑꯦꯞꯁꯦ ꯁꯤꯖꯤꯟꯅꯕꯤꯌꯣ, ꯑꯗꯨꯒ ꯀꯥꯟꯅꯕꯁꯤꯡꯁꯦ ꯂꯧꯕꯤꯌꯣ꯫ ꯑꯩ ꯃꯤꯁꯣ ꯑꯦꯞꯁꯀꯤ ꯃꯇꯥꯡꯗ ꯀꯩꯁꯨ ꯌꯥꯝ ꯈꯪꯗꯦꯕ, ꯈꯪꯕꯕꯨꯗꯤ꯫ ꯑꯗꯣ ꯑꯩꯅ ꯍꯥꯏꯅꯤꯡꯉꯤꯁꯦ, ꯄꯣꯠꯁꯦ ꯐꯩ, ꯑꯗꯨꯒ ꯑꯍꯣꯡꯕ ꯃꯃꯜꯗꯁꯨ ꯑꯗꯨꯝ ꯐꯪꯉꯦ꯫ ꯑꯗꯨꯒ ꯄꯣꯠ ꯑꯃꯗꯤ ꯀꯩꯅꯣ, ꯕꯦꯀꯥꯔ ꯑꯣꯏ꯫ ꯑꯩ ꯂꯤꯞꯁꯇꯤꯛ ꯁꯦꯠ ꯑꯃ ꯀꯛꯑꯦꯕ, ꯑꯩ ꯎꯠꯆꯔꯛꯀꯦ ꯃꯌꯥꯝ꯫ ꯇꯣ, ꯑꯩ ꯁꯤ ꯂꯤꯞꯁꯇꯤꯛ ꯁꯦꯠꯁꯦ, ꯁꯤꯁꯨ ꯃꯤꯁꯣꯗꯩ ꯀꯛꯄꯅꯦꯕ꯫ ꯇꯧꯕꯕꯨꯗꯤ ꯃꯃꯜꯁꯦ ꯌꯥꯝ ꯍꯣꯡꯉꯦꯕꯀꯣ꯫ ꯁꯤ ꯂꯩꯔꯦ, ꯑꯩꯅ ꯑꯅꯤ ꯂꯧꯊꯣꯛ ꯁꯤꯖꯤꯟꯅꯔꯦ꯫ ꯑꯅꯤ ꯑꯃ ꯏꯃꯥꯟꯅꯕꯤ ꯄꯤꯊꯣꯛꯈ꯭ꯔꯦꯕ꯫ ꯑꯗꯣ ꯑꯅꯤ ꯑꯃ, ꯀꯩꯅꯣ, ꯑꯃꯗꯤ ꯑꯩꯅ ꯁꯤꯖꯤꯟꯅꯕꯅꯦ꯫ ꯁꯤꯁꯦ ꯑꯃ ꯑꯩꯅ ꯁꯤꯖꯤꯟꯅꯕ ꯍꯧꯔꯦꯕꯀꯣ꯫ ꯑꯅꯤꯗꯤ ꯑꯩ ꯏꯃꯥꯟꯅꯕꯤꯗ ꯄꯤꯊꯣꯛꯈꯤꯕꯅꯦꯕ꯫ ꯑꯗꯣ ꯄꯣꯠꯁꯦ ꯍꯥꯏꯗꯤ ꯃꯦꯠ ꯂꯤꯞꯁꯇꯤꯛꯅ ꯍꯥꯏꯔꯒ ꯀꯩꯅꯣ ꯇꯧꯕꯤꯗꯣ, ꯐꯠ ꯂꯥꯎꯅ ꯗ꯭ꯔꯥꯏ ꯑꯣꯏꯔꯒ ꯁꯪꯕꯒ ꯗ꯭ꯔꯥꯏ ꯑꯣꯏꯕꯤꯗꯣ, ꯑꯗꯨ ꯇꯧꯗꯦ꯫ ꯑꯗꯨꯒ ꯀꯩꯅꯣ ꯇꯧꯕ, ꯍꯥꯏꯗꯤ ꯀꯩꯅꯣ, ꯍꯟꯖꯟ ꯍꯟꯖꯟ ꯁꯪꯗ꯭ꯔꯗꯤ ꯃꯆꯨꯁꯦ ꯗꯥꯏꯔꯦꯛ, ꯃꯥꯒꯤ ꯃꯆꯨꯁꯦ ꯗꯥꯏꯔꯦꯛ ꯇꯥꯗꯕꯒꯤ ꯁ꯭ꯇꯥꯏꯜꯗ ꯇꯧꯋꯦꯕ꯫ ꯁꯤꯃꯗꯤ ꯄꯣꯠꯁꯦ ꯑꯩꯅ ꯁꯤꯖꯤꯟꯅꯕꯗ ꯈꯤꯇꯪ ꯅꯨꯡꯉꯥꯏꯇꯦ꯫ ꯑꯗꯨꯒ ꯑꯇꯩꯗꯤ ꯑꯩꯅ ꯂꯧꯔꯤꯕ ꯄꯣꯠ ꯆꯩꯁꯤꯡꯁꯦ ꯍꯥꯏꯗꯤ ꯂꯣꯏꯅꯃꯛ ꯑꯩꯉꯣꯟꯗ ꯌꯨꯁꯐꯨꯜ ꯑꯣꯏꯕ ꯄꯣꯠ ꯆꯩ ꯂꯣꯏ ꯑꯣꯏꯌꯦ꯫ ꯑꯗꯣ ꯃꯌꯥꯝꯁꯨ ꯁꯤꯖꯤꯟꯅꯕꯤꯌꯣ, ꯀꯛꯄꯤꯌꯣ꯫ ꯑꯗꯨꯗꯨꯒ ꯍꯥꯏꯗꯤ ꯕꯖꯥꯔꯗ ꯆꯠꯂꯒ ꯑꯩꯈꯣꯏ ꯃꯇꯝꯁꯨ ꯃꯥꯡꯗ꯭ꯔꯦ, ꯑꯗꯒꯤ ꯏꯁꯥꯁꯨ ꯋꯥꯕꯁꯨ ꯐꯔꯦꯗꯅꯀꯣ, ꯑꯗꯨꯒ ꯄꯩꯁꯥꯁꯨ ꯁꯦꯐ ꯑꯣꯏꯔꯦ꯫ ꯑꯗꯨꯗꯤ ꯑꯩꯈꯣꯏ ꯃꯤꯁꯣ ꯑꯦꯞꯁꯇꯣ ꯁꯤꯖꯤꯟꯅꯔꯒ ꯀꯩꯀꯩ ꯀꯥꯟꯅꯕꯁꯦ ꯂꯧꯍꯧꯔꯁꯤ꯫ ꯑꯗꯨꯗꯨꯒ ꯀꯩꯀꯩ ꯅꯣꯏ ꯅꯨꯄꯤꯒꯤ ꯑꯥꯏꯇꯦꯝꯗꯅ ꯍꯦꯟꯅꯁꯨ ꯀꯩꯅꯣ, ꯐꯖꯕꯩ ꯇꯥꯏꯞ ꯇꯧꯋꯦꯕ ꯄꯣꯠ ꯆꯩꯁꯦ꯫ ꯑꯗꯣ ꯑꯩ ꯌꯥꯝ ꯍꯔꯥꯎꯔꯦ ꯁꯤꯒꯤ ꯒꯥꯎꯟꯁꯤꯒꯤꯗꯃꯛꯇ꯫ ꯃꯃꯜ ꯁꯨꯡꯁꯣꯏ ꯁꯣꯏꯗꯅ ꯈꯪꯕꯤꯅꯤꯡꯉꯝꯒꯅꯤ ꯃꯌꯥꯝꯅ꯫ ꯑꯗꯣ ꯑꯩꯅ ꯁꯤꯁꯦ ꯂꯩꯕꯁꯦ ꯁꯨꯞꯅꯇꯪꯒꯤ ꯂꯨꯄꯥ 600꯫ ꯂꯨꯄꯥ 600ꯅ ꯑꯩꯁꯦ ꯄꯩꯁꯥ ꯄꯥꯏꯕꯤ ꯌꯥꯝ ꯃꯥꯜꯍꯜꯂꯦꯕ꯫ मैं अमीर हूँ, मैं अमीर हूँ, बहुत पैसा है मेरे पास। ꯑꯗꯣ ꯑꯩ ꯄꯩꯁꯥꯗꯤ ꯄꯥꯏꯖꯗꯦꯕ꯫ ꯑꯗꯣ ꯃꯌꯥꯝꯁꯨ ꯃꯤꯁꯣ ꯑꯦꯞꯁꯦ ꯁꯤꯖꯤꯟꯅꯕꯤꯌꯣ, ꯑꯗꯨꯗꯨꯒ ꯀꯥꯟꯅꯕꯁꯤ ꯂꯧꯕꯤꯌꯣ, ꯐꯖꯕꯤ ꯁꯥꯕꯤꯌꯣ꯫ ꯑꯗꯨꯗꯨꯒ ꯃꯁꯥ ꯅꯥꯟꯅ ꯆꯠꯄꯤꯌꯣ꯫ ꯑꯗꯨꯗꯨꯒ ꯈꯪꯗ꯭ꯔꯦ ꯑꯇꯩꯗꯤ꯫ ꯑꯗꯣ ꯑꯗꯨꯃꯥꯏꯅ ꯇꯧꯕꯤꯔꯣ꯫ ꯑꯗꯨꯗꯤ ꯑꯩ ꯆꯥꯛ ꯊꯣꯡꯕꯒꯤ ꯈꯣꯠꯄꯒꯤ ꯁꯦꯝ ꯁꯥꯕꯤ ꯈꯣꯠꯄꯒꯤ ꯇꯧꯔꯨꯔꯁꯦ꯫